ꯄꯥꯡꯀꯣꯛꯁꯤꯗꯤ ꯃꯀꯥ ꯐꯖꯅ ꯇꯥꯔꯤ ꯍꯩ ꯃꯤꯈꯨꯕ ꯕꯨꯕꯥꯡꯅ ꯌꯥꯝ ꯄꯨꯟꯅ ꯏꯀꯣꯅꯣꯅ ꯈꯔꯝꯖꯔꯤ ꯉꯁꯤꯗꯤ ꯀꯧꯇꯥ ꯉꯥ ꯊꯣꯡꯕꯒ ꯄꯥꯡꯀꯣꯛꯀ ꯕꯦꯂꯦꯟꯇ꯭ꯔꯤꯒ ꯏꯔꯣꯝꯕꯒ ꯄꯨꯖꯔꯦ ꯆꯝꯐꯨꯠꯅꯦ ꯁꯂꯥꯛꯅꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯃꯐꯝꯁꯤ ꯈꯔ ꯅꯣꯝꯕ ꯃꯥꯜꯂꯦ ꯕꯦꯂꯦꯟꯇ꯭ꯔꯤ ꯏꯔꯣꯝꯕꯒꯤ ꯃꯅꯝꯁꯤꯗꯤ ꯋꯥ ꯄꯥꯏꯕꯁꯤ ꯅꯨꯡꯉꯥꯏꯇꯦꯗ ꯂꯩꯇ꯭ꯔꯦ मई चले
ꯑꯁ ꯄꯥꯏꯁꯟꯕꯒ ꯌꯥꯗꯦꯗ ꯃꯁꯤ ꯑꯗꯨꯗꯤ ꯆꯥꯕ ꯂꯣꯏꯕꯅꯤ ꯃꯇꯥꯡꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ